Lekuk sangba si karon habi kusang jong fit ama bu heli ni sangi je taibang mi je ion da onare da akhoi somda har yaw da ba hega bazar da yoli a akhoi na muka bazar gi har yaw da muk akhoi na leira sai pareng sana ga pali kilo si gi thomok si kilo tara di pharoi kilo tare nipan hok tilem do male hoi ma'am ma'am si di khoi mana karon hek pagi yang halake indak hi jiga third phase phase om di sure hai bako adu hek pagi adum yang halake first round second round ai ju haude lom basi ju khra hek yumna mairen thongi ba pi ngarang ju hem ni som khra hek kebri oi rakani hek pa hore chang di adi man dilu ya pi hai adi la ya do 시기 장기들로 해. 하. boleh. Abadi. Tinung khora to ne ko. Masih yaw dun. Sidi hek ko yaman. Tinung khoi sto. किलो दा क्या योन गया देखो करो खा भी आदि आई बुद्धि सही एक पदी आई ना है सी हार का हापदी को है ना फदौन दु कोई दी चाना बा कई का दुम ओय बनी ना हार से हापत्रे संथी दे हन बाली हमता ओय बनी अस्वाई फन पाले है lekuk sangba थाइन दे सीधे हेन फरमी पोनीदा मथक्की अखोइना थारमबदो नुतीगी संबाई हेक्तोइना असीमदी फजरे हे इसिदी इमाई इदि करम ब्रीड नुने से कारण हाबी खुसांग जोंग फिट अमा बु हेली नि सांगी जे से करम ब्रीड नु सिदी याम फजरे है अखोइना सोमदा ताइबंग मी जे इओन दा ओनरे दा अखोइना सोमदा हार याव दबा हेगा बाजार दा योली अखोइना मुका बाजार गी हार याव दा मुक अखोइना लेरा साइ ग्यामिन तादरे तौस
सिगी ब्रिज से याम फजै सी कारुन से याम चावेबा साइदि हेक पाइत्रे कोई मा यंगन लगे सी अमुक पी अमगिने सिदि याम पीएबको थाइना कोई अंगांग ओइरिङैदा सिगी मथक्सिदा थारमनिबा नोंमुदा दुम संबाय अनि ओ लिखाई थुमोक्तो अदुम अनि अदुम नुतिगी नितिगी नते हप्ता अममगे हाइबा याम पानबा खितंग वाले सिमदि फजारे सिदि हेमगा नेटखिबन परेंग सानगा पाली याम पाले खितंग वाले Adi lara dos. Kut ani changi ba ma hek puse. Kanana kariwa airum libano na padalona na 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 Dâu tôi rồi. Aku ni tam na hiu hai samda lalon mi sing na di budru langi. Ha. Ôi cả một thùng mông còn. Adi. Se. Aba lara no. Ada. Sini maru lira thamgraba. Tu aba le hore sang brahman ai ko. Hore di sangli ni ta phida dui sangli ni. Har hap ta bo do phit amuk sang adi. Har hap amadi mai ta ni. Har hap ri ni baba. Aba di tin khoda. Si lira thamgrane maru gi. Nan adi la yara no. Ak tin khodo ko. Si maru gi thamgadra yeng hangi. Al bai khore asi bai tangi tu na di. Si khas sao ni. Maru lo bi ara ba. Mulla bani.
ꯀꯅꯥꯅꯣꯅꯦ ꯍꯥꯏꯌꯣ ꯁꯛ ꯈꯪꯗꯕ ꯅꯪꯕꯨ ꯂꯩꯔ ꯀꯥꯔꯣ ꯈꯥꯈꯣꯂꯤꯁꯤꯅ ꯇꯠꯆꯣ ꯑꯗꯨꯁꯨ ꯑꯩꯗ ꯉꯛꯈ꯭ꯔꯣ ꯑꯁ ꯕꯦꯠꯇ ꯆꯥꯔꯛꯀꯅꯨ ꯁꯤ ꯍꯦꯛꯄꯁꯦ ꯄꯨꯡꯈꯥꯏ ꯑꯃ ꯀꯩ ꯑꯃꯗꯤ ꯑꯗꯨꯝ ꯆꯪꯉꯤ ꯁꯤꯗꯤ ꯆꯥꯕ ꯌꯥꯗꯧ ꯃꯥꯟꯗ꯭ꯔꯦ ꯇꯤꯟ ꯆꯪꯉꯤ ꯑꯩꯅ ꯍꯥꯏꯕꯗ ꯂꯤꯈꯥꯏꯗꯣ ꯂꯨꯞꯄꯁꯤꯅꯦꯀꯣ ꯊꯨꯝꯃꯣꯛꯇꯣ ꯑꯁꯤꯒꯨꯝꯕ ꯑꯅꯤ ꯑꯅꯤ ꯍꯦꯛꯑꯦꯕ ꯍꯞꯇꯥ ꯑꯃꯗꯀꯣ ꯃꯊꯛꯀꯤ ꯊꯥꯔꯝꯃꯤꯀꯥꯟꯗ ꯑꯗꯤ ꯁꯤ ꯃꯔꯨꯒꯤ ꯊꯝꯈ꯭ꯔꯦ ꯀꯔꯝ ꯁꯥꯏꯠ ꯍꯦꯛꯇ꯭ꯔꯤ ꯁꯣꯝ ꯁꯥꯏꯠꯁꯦ ꯍꯦꯛꯇ꯭ꯔꯤ ꯃꯊꯪꯗ ꯍꯦꯛꯇꯣꯏꯁꯤꯅ ꯑꯁꯤꯒꯨꯝꯕꯒꯤ ꯕꯦꯁꯅꯦꯕ ꯍꯦꯛꯇꯣꯏꯁꯦ ꯁꯤꯅ ꯁꯤ ꯐꯥꯔꯛꯄ ꯀꯥꯟꯗ ꯍꯦꯛꯇꯣꯏꯕ ꯍꯞꯇꯥ ꯑꯃꯃꯨꯛ ꯂꯩꯔꯗꯤ ꯐꯥꯔꯅꯤꯁꯦ ꯅꯨꯃꯤꯠ ꯀꯣꯠ ꯂꯩ ꯂꯩ ꯍꯞꯇꯥ ꯑꯃꯃꯝ ꯇꯤ ꯁꯣꯔꯕꯤ ꯂꯧꯗꯦ ꯀꯥꯗꯦ ꯑꯩ ꯂꯧꯗꯦ ꯃꯥ ꯀꯨꯔꯥꯟ ꯍꯟꯗꯤ ꯁꯤꯒꯤ ꯔꯥꯎꯟ ꯈꯔꯗꯤ ꯑꯗꯨꯝ ꯍꯦꯛꯈꯤꯅꯤꯀꯣ ꯁꯣꯝ ꯁꯥꯏꯠꯁꯦ ꯈꯔ ꯁꯣꯝ ꯁꯥꯏꯠꯇ ꯈꯔ ꯍꯦꯛꯈ꯭ꯔꯦ ꯁꯣꯝꯗꯒꯤ ꯍꯦꯛꯄ ꯍꯧꯕꯅꯦꯕ ꯆꯤꯊ ꯅꯥꯟꯊꯕ ꯂꯩꯕ꯭ꯔꯥ ꯌꯦꯡꯕꯅꯦ ꯑꯩꯅ ꯁꯤꯒꯗꯤ ꯋꯥꯠꯂꯤ ꯆꯥꯎꯒꯗꯕ ꯁꯤꯕꯨꯗꯤ ꯍꯦꯛꯄ ꯌꯥꯔꯦ ꯁꯤꯗꯤ ꯑꯩꯅ ꯀꯩꯁꯨ ꯆꯥꯎꯔꯛꯑꯔꯣꯏ ꯃꯥ ꯆꯥꯎꯔꯁꯨ ꯑꯃꯨꯛ ꯇꯤꯟ ꯆꯪꯉꯛꯑꯅꯤ ꯁꯤꯗ ꯑꯅꯤ ꯑꯃ ꯆꯤꯊꯍꯧꯔꯦ ꯄꯜꯂꯦꯅꯦꯍꯦ ꯁꯤꯗꯤ ꯍꯦꯛꯄ ꯌꯥꯔꯦ ꯅꯥꯟꯊꯗ꯭ꯔꯦ ꯀꯤꯂꯣ ꯑꯣꯟꯕꯒꯤ ꯑꯃꯨꯛ ꯌꯦꯡꯍꯜꯂꯒꯦꯀꯣ ꯃꯊꯛꯇ ꯁꯤꯃ ꯑꯩ ꯄꯨꯊꯣꯛꯑꯝꯃꯒꯤ ꯊꯨꯝꯃꯣꯛꯁꯤꯃꯗꯤ ꯍꯣꯔꯦꯟ ꯍꯥꯞꯀꯦ ꯍꯥꯞꯆꯤꯟꯈ꯭ꯔꯣ
ꯑꯩ ꯄꯨꯊꯣꯛꯑꯝꯃꯒꯦ ꯑꯩꯈꯣꯏꯅꯒꯗꯤ ꯇꯞꯅ ꯇꯧꯕꯤꯔꯨꯕ ꯂꯂꯣꯟꯕꯤꯁꯤꯡꯅ ꯕꯨꯛ ꯕꯨꯛ ꯂꯥꯎ ꯂꯪꯗꯣꯏꯅꯤ ꯀꯤꯂꯣ ꯁꯤꯒꯤ ꯊꯨꯝꯃꯣꯛꯁꯤꯗꯤ ꯀꯤꯂꯣ 10ꯗꯤ ꯐꯥꯔꯣꯏ ꯀꯤꯂꯣ 8 9 ꯃꯨꯛꯇꯤ ꯂꯩꯔꯝꯗꯧ ꯃꯥꯜꯂꯦ ꯃꯥꯒꯤ ꯋꯦꯠꯁꯦꯀꯣ ꯑꯗꯨꯒ ꯃꯊꯛꯇꯁꯨ ꯈꯔ ꯍꯦꯛꯈꯤꯅꯤ ꯍꯥꯏꯌꯦ ꯁꯤꯅ ꯍꯣꯔꯦꯟ ꯂꯂꯣꯟꯕꯤꯅ ꯂꯧꯈꯤꯗꯣꯏꯅꯤ ꯌꯣꯟꯗꯣꯏꯕ ꯖꯒꯥꯁꯤꯅ ꯂꯂꯣꯟꯕꯤꯅ ꯌꯣꯟꯗꯣꯏꯁꯦ ꯋꯥꯡꯈꯩꯅꯣ ꯀꯨꯝꯒꯤꯅꯣ ꯀꯣꯡꯕꯒꯤ ꯑꯩꯈꯣꯏꯒꯤ ꯃꯩꯇꯩ ꯃꯌꯦꯛ ꯁ꯭ꯀꯨꯜ ꯂꯩꯕ ꯖꯒꯥꯗꯣ ꯑꯣꯂꯥ ꯂꯝꯄꯥꯛ ꯃꯄꯥꯟꯗ ꯑꯩꯈꯣꯏ ꯃꯔꯤꯡ ꯌꯥꯝ ꯐꯝꯕꯅꯤ ꯑꯗꯨꯗ ꯌꯣꯟꯗꯣꯏꯅꯤ ꯃꯣꯏ ꯀꯤꯂꯣ ꯀꯌꯥ ꯀꯌꯥ ꯌꯣꯟꯗꯣꯏꯅꯣꯗꯤ ꯈꯪꯗ꯭ꯔꯦ ꯍꯥꯔ ꯌꯥꯎꯗꯕꯅꯤ ꯑꯗꯨꯅ ꯃꯌꯥꯝꯅ ꯑꯗꯨꯝ ꯆꯠꯂꯒ ꯑꯗꯨꯝ ꯂꯩꯔ ꯑꯗꯨꯝ ꯆꯥꯕꯤꯕ ꯌꯥꯅꯤ ꯍꯥꯔ ꯍꯥꯞꯄꯗꯤ ꯁꯤꯗ ꯍꯦꯟꯅꯁꯨ ꯄꯥꯟꯅꯤ ꯁꯤꯗ ꯍꯦꯟꯅꯁꯨ ꯐꯖꯅꯤ ꯏꯇꯩꯃ ꯀꯥꯏ ꯌꯣꯜꯂꯨꯗꯣꯏꯅꯣ ꯀꯣꯡꯕꯗ ꯑꯣ ꯑꯦꯝ ꯌꯨꯗꯔꯣ ꯑꯣ ꯑꯩ ꯉꯁꯥꯏ ꯀꯣꯡꯕꯗ ꯍꯥꯏꯕꯗꯨ ꯂꯥꯜꯂꯦ ꯑꯦꯝ ꯌꯨ ꯒꯦꯠ ꯑꯗꯨꯋꯥꯏꯗ ꯄꯔꯦꯡꯗ ꯌꯣꯟꯗꯣꯏꯅꯤ ꯀꯣꯟꯅ ꯄꯨꯔꯥ ꯀꯤꯂꯣ ꯀꯗꯧꯔꯥ ꯁꯤ 8 ꯁꯨꯔꯦ 9 10 10ꯃꯨꯛꯇꯤ ꯁꯨꯕ ꯌꯥꯏꯗ 10 ꯐꯅꯤꯆꯤꯠ ꯂꯩꯗꯧ ꯃꯥꯜꯂꯦ ꯃꯥꯏꯅꯨꯡꯗꯤ ꯌꯥꯗ ꯍꯥꯔꯁꯨ ꯍꯥꯞꯇꯦ ꯑꯗꯨꯒꯤ ꯃꯊꯛꯇ ꯑꯃꯨꯛ ꯑꯣꯟꯕꯁꯨ ꯑꯃꯨꯛ ꯐꯖꯅ ꯑꯣꯜꯂꯦ ꯑꯗꯨꯒ ꯐꯖꯕꯁꯨ ꯑꯃꯨꯛ ꯑꯣꯟꯕꯤꯔꯦꯀꯣ ꯍꯥꯏꯕꯗꯤ ꯐꯖꯗꯕꯁꯤꯡꯅ ꯁꯤꯟ ꯌꯨꯝꯗ ꯂꯧꯍꯧꯔꯦ ꯁꯤꯅ ꯈꯔ ꯆꯥꯍꯧꯗꯣꯏꯅꯤ ꯑꯐꯕꯈꯩꯅ ꯂꯣꯏ ꯌꯣꯟꯊꯣꯛꯇꯣꯏꯅꯤ ꯁꯣꯠꯇꯝꯔꯅꯨ ꯀꯤꯂꯣ 9 ꯁꯨꯔꯦ ꯁꯤꯇꯝꯗꯤ ꯋꯥꯠꯇꯣ ꯃꯥꯅ ꯁꯤꯖꯥꯗꯤ ꯂꯩꯗꯣꯏꯅꯤ ꯉꯥꯛꯇ ꯑꯃ ꯍꯥꯞꯄꯣ ꯑꯃ 9 10 ꯈꯤꯇꯪ ꯐꯥꯗ꯭ꯔꯦ ꯈꯤꯇꯪ ꯍꯦꯛꯆꯤꯜꯂꯨꯔꯣ ꯑꯃꯅꯤ ꯂꯩꯔꯝꯒꯅꯤ खितंग फाद्र ओइखरो यार